ꯀꯦꯄꯤꯟ ꯚꯥꯏ, ꯉꯁꯥꯏ ꯑꯜꯇꯣꯒꯤ ꯑꯗꯨꯝꯕ ꯑꯍꯨꯝ ꯃꯔꯤꯒꯨꯝꯕ ꯑꯣꯏꯅꯤꯌꯦ꯫ ꯁꯤꯅ ꯌꯥꯝꯃꯤ, ꯒꯥꯔꯤ ꯆꯥꯎꯁꯤꯗ꯭ꯔꯣ? ꯊꯥꯒꯠ꯫ ꯍꯦ, ꯇꯧ꯫ ꯇꯧ꯫ ꯒꯥꯔꯤ ꯇꯧ꯫ ꯊꯨꯒꯥꯏꯗꯣꯏꯅꯦ꯫ ꯊꯥꯕꯅꯦ, ꯍꯧꯖꯤꯛ ꯄ꯭ꯔꯦꯁꯇ ꯊꯥꯕꯅꯤ ꯀꯩꯅꯣ, ꯄ꯭ꯔꯦꯁ ꯑꯩꯅ ꯁꯨꯝ ꯇꯧꯕꯅꯦ꯫ ꯀꯧꯔꯣ, ꯁꯤ ꯈꯥꯏꯅꯁꯦ꯫ ꯑꯣ, ꯀꯧꯁꯦ꯫ ꯒꯥꯔꯤ ꯃꯩ ꯆꯥꯛꯇꯤ ꯐꯔꯕꯅꯦ꯫ ꯃꯣꯏ ꯊꯣꯛꯂꯛꯃꯤꯗꯣ ꯀꯧꯔꯣ, ꯈꯥꯏꯃꯅꯨ꯫ ꯅꯠꯇꯦ, ꯃꯣꯏ ꯊꯣꯛꯂꯛꯃꯤꯗꯨꯗꯤ꯫ ꯊꯣꯛꯂꯛꯃꯤꯗꯣ ꯀꯥꯏꯅꯣ? ꯃꯥꯏ꯫ ꯉꯥꯏꯈꯣ ꯃꯤ꯫ ꯄꯤꯇꯨ꯫ ꯑꯣ, ꯇꯨꯃꯤꯟꯅ ꯇꯨꯃꯤꯟꯅ ꯇꯧꯕꯗꯣ꯫ ꯅꯣꯏꯁꯤꯗꯤ꯫ ꯑꯋꯣꯏꯅꯦ, ꯋꯥꯔꯤ ꯋꯥꯇꯥ꯫ ꯀꯔꯤꯅꯣ ꯈꯪꯗꯦ꯫ ꯁꯤꯒꯤ ꯒꯥꯔꯤ ꯑꯅꯤ ꯁꯨꯔꯝꯅꯦ ꯑꯩꯈꯣꯏ ꯈꯥꯏꯁꯦ꯫ ꯁꯤ ꯌꯥꯝꯃꯤ ꯃꯥꯏ꯫ ꯇꯧꯔꯣ, ꯇꯧꯔꯣ, ꯉꯥꯎ꯫ ꯑꯍꯟ, ꯑꯍꯟ꯫ ꯄꯤꯇꯨ ꯄ꯭ꯔꯦꯁ ꯀꯧꯔꯒ ꯇꯧꯁꯦꯕ꯫ ꯍꯥ? ꯅꯪ ꯃꯌꯥꯡꯂꯣ? ꯍꯥ, ꯈꯪꯗꯦ ꯀꯩꯒꯤꯅꯣ? ꯅꯪ ꯕꯦꯕꯥꯔ ꯊꯝꯕ ꯌꯥꯗ꯭ꯔꯦ ꯅꯪ꯫ ꯆꯠꯂꯣ꯫ ꯅꯤꯁꯥꯒ ꯇꯧꯗꯅ ꯆꯠꯂꯣ꯫ ꯁꯤ ꯅꯆꯥꯒꯨꯝꯕ ꯑꯣꯏꯔꯝꯒꯅꯤ ꯁꯤꯗꯤ꯫ ꯍꯥ? ꯅꯠꯇꯦ, ꯆꯦꯟꯕ ꯅꯠꯇꯦ, ꯁꯤ ꯅꯆꯥꯒꯨꯝꯕ ꯑꯣꯏꯔꯝꯒꯅꯤꯌꯦ꯫ ꯂꯣꯏꯔꯕ? ꯌꯥꯝꯃꯤ ꯃꯥꯏ꯫ ꯁꯦ ꯐꯥꯔꯤꯅꯦ ꯌꯦꯡꯉꯨꯁꯦ꯫ ꯑꯅꯤ ꯁꯨꯔꯦ꯫ ꯀꯩꯅꯣ ꯇꯧꯔꯨꯅꯨ꯫ ꯁꯤꯒꯤ ꯗ꯭ꯔꯥꯏꯚꯔ ꯑꯝꯇ ꯌꯦꯡꯒꯦ꯫ ꯗ꯭ꯔꯥꯏꯚꯔ ꯀꯥꯏꯅꯣ? ꯅꯣꯏ ꯁꯤ ꯍꯣꯟꯗꯣꯛꯄꯗ ꯋꯥꯔꯅꯤ꯫ ꯋꯥꯔꯝꯒꯅꯤ ꯃꯣꯏ ꯅꯨꯄꯤ ꯑꯉꯥꯡꯁꯤ ꯊꯥꯡꯒꯠꯄꯗ꯫ ꯄꯨꯊꯣꯛꯑꯒꯦ ꯅꯣꯏꯁꯦ꯫ ꯑꯁꯤ, ꯀꯥꯎꯖꯤꯡ ꯃꯄꯥꯗ꯫ ꯃꯅꯨꯡꯗ ꯕꯣꯗꯤ ꯃꯁꯥꯁ ꯇꯧꯅꯍꯧꯔꯒꯦꯅ꯫ ꯑꯁꯦꯡꯕ ꯃꯤꯅ ꯅꯨꯡꯉꯥꯏꯕ, ꯑꯄꯪꯕ ꯃꯤꯅ ꯁꯤꯖꯕ ꯑꯗꯣ꯫ ꯍꯜꯂꯣ꯫ ꯍꯜꯂꯣ꯫ ꯑꯗꯨꯅꯅꯦ, ꯃꯣꯏ ꯂꯩꯔꯤꯉꯩꯗ ꯍꯤꯗꯥꯛꯁꯤꯗꯤ ꯍꯩꯗꯣꯛꯍꯧꯕ ꯑꯩꯅ꯫ ꯀꯩꯅꯣꯅꯦ꯫ ꯃꯌꯥꯝ ꯈꯜꯂꯤ ꯑꯗꯣ ꯈꯔ ꯀꯨꯝꯊꯔꯒ ꯀꯃꯥꯏꯅ ꯇꯧꯕꯅꯣ ꯍꯪꯕ ꯌꯥꯏ꯫ ꯑꯗꯨꯅꯦ ꯑꯩ ꯍꯥꯏ ꯂꯥꯎꯁꯤꯅꯤꯅꯦ꯫ ꯌꯥꯝ ꯍꯩꯕ ꯑꯦꯛꯁꯄꯤꯔꯤꯌꯦꯟꯁ ꯂꯩꯕ ꯌꯨ ꯌꯣꯟꯕꯅꯦꯕ꯫ ꯀꯔꯕꯥꯔꯁꯦ ꯑꯗꯨꯅꯤ ꯑꯃꯨꯛ ꯃꯨꯠ, ꯑꯃꯨꯛ ꯕꯟ ꯅꯨꯃꯤꯠꯁꯤꯗ ꯑꯁꯨꯛ ꯌꯥꯝ ꯄꯨꯔ ꯂꯥꯛꯏꯁꯤꯕꯨ꯫ ꯌꯦꯡꯉꯣ, ꯑꯁꯤꯕꯨ ꯃꯥꯏꯒ ꯄꯥꯛꯑꯝꯕꯅꯦ ꯑꯌꯨꯛꯁꯤ ꯃꯥ ꯇꯥꯟꯗꯣꯏ ꯍꯥ꯫ ꯌꯦꯡꯉꯣ, ꯃꯌꯥꯝ ꯌꯦꯡꯉꯣ, ꯑꯟꯗ꯭ꯔꯣꯗ꯫ ꯑꯟꯗ꯭ꯔꯣꯗꯒꯤ ꯀꯔꯕꯥꯔ ꯇꯧꯅꯕ ꯄꯨꯈꯠꯂꯛꯄꯁꯦ ꯐꯥꯔꯦ꯫ ꯅꯥꯊꯣꯡ ꯐꯨꯔꯥ ꯃꯈꯣꯡꯗ ꯑꯩꯈꯣꯏꯒꯤ ꯀ꯭ꯂꯕꯀꯤ ꯃꯦꯝꯕꯔ, ꯑꯩꯈꯣꯏ ꯏꯃꯥ ꯃꯩꯔꯥ ꯄꯥꯏꯕꯤꯁꯤꯡꯅ ꯌꯥꯝꯃꯦ ꯌꯨꯁꯦ ꯌꯦꯡꯉꯣ꯫ ꯂꯩꯗ, ꯂꯩꯗ꯫ ꯁ꯭ꯋꯥꯏꯗ ꯁꯨꯝ ꯂꯦꯞꯄꯁꯤ ꯉꯥꯎ ꯉꯥꯎꯈꯠꯂꯛꯏꯗ꯫ ꯌꯥꯗ꯭ꯔꯕ ꯌꯥꯔꯝꯃꯅꯤ, ꯌꯥꯔꯝꯃꯅꯤ꯫ ꯀꯔꯤꯅꯣ ꯁꯤꯕꯣ? ꯊꯛꯑꯣꯅꯦ, ꯑꯗꯣ ꯅꯝꯃꯛꯑꯒꯦꯅꯦ꯫